United Naga Council, UNC, All Naga Students Association Manipur, ꯑꯟꯁꯝ ꯑꯃꯗꯤ ꯅꯥꯒꯥ ꯋꯨꯃꯦꯟ ꯌꯨꯅꯤꯌꯟ ꯃꯅꯤꯄꯨꯔ, NWUMꯅ ꯄꯤꯁꯀꯤ ꯑꯥꯄꯤꯜ ꯇꯧꯔꯛꯈ꯭ꯔꯦ꯫ ꯅꯥꯀꯜ ꯑꯃꯔꯣꯝꯗ ꯎꯈ꯭ꯔꯨꯜ ꯗꯤꯁꯇ꯭ꯔꯤꯛꯇ ꯏꯟꯇꯔꯅꯦꯠ ꯊꯤꯡꯖꯤꯟꯈ꯭ꯔꯦ ꯍꯥꯏꯔꯤ꯫ ꯍꯧꯖꯤꯛ ꯍꯧꯖꯤꯛ ꯂꯤꯇꯥꯟꯗ ꯑꯀꯟꯕ ꯃꯑꯣꯡꯗ ꯅꯣꯡꯃꯩ ꯀꯥꯞꯅꯔꯤ ꯍꯥꯏꯅ ꯁꯣꯁꯤꯌꯦꯜ ꯃꯤꯗꯤꯌꯥꯁꯤꯡꯗ ꯂꯤꯇꯥꯟꯒꯤ ꯑꯞꯗꯦꯠ ꯇꯧꯅꯔꯛꯂꯤ꯫ ꯍꯩꯔꯥꯡꯒꯣꯏ ꯊꯣꯡ ꯅꯝꯕꯨꯜ ꯇꯨꯔꯦꯜꯗ ꯍꯧꯖꯤꯛ ꯅꯨꯄꯤ ꯑꯃꯒꯤ ꯑꯁꯤꯕ ꯍꯛꯆꯥꯡ ꯇꯥꯎꯊꯔꯛꯂꯦ ꯍꯥꯏꯔꯤ꯫ ꯑꯀꯨꯞꯄ ꯃꯔꯣꯜ ꯉꯥꯏꯃꯤꯟꯅꯁꯤ꯫ ꯂꯤꯇꯥꯟꯒꯤ ꯑꯅꯧꯕ ꯄꯥꯎꯗ ꯀꯨꯀꯤ ꯃꯤꯂꯤꯇꯦꯟꯠꯁꯤꯡꯅ ꯂꯦꯞꯄ ꯂꯩꯇꯅ ꯅꯣꯡꯃꯩ ꯀꯥꯞꯄꯒꯤ ꯚꯤꯗꯤꯑꯣ ꯁꯣꯁꯤꯌꯦꯜ ꯃꯤꯗꯤꯌꯥꯁꯤꯡꯗ ꯊꯥꯒꯠꯅꯔꯛꯂꯦ꯫ ꯃꯈꯥ ꯇꯥꯕ ꯑꯞꯗꯦꯠ ꯉꯥꯏꯃꯤꯟꯅꯁꯤ꯫ ꯂꯣꯏꯅ ꯂꯣꯏꯅꯅ ꯇꯥꯡꯈꯨꯜ ꯏꯆꯤꯟ ꯏꯅꯥꯎꯁꯤꯡꯅꯁꯨ ꯉꯥꯛ ꯁꯦꯟꯕꯒꯤ ꯚꯤꯗꯤꯑꯣ ꯁꯣꯁꯤꯌꯦꯜ ꯃꯤꯗꯤꯌꯥꯁꯤꯡꯗ ꯊꯥꯒꯠꯅꯔꯛꯂꯦ꯫ ꯅꯥꯀꯜ ꯑꯃꯔꯣꯝꯗ ꯀꯨꯀꯤꯁꯤꯡꯅ ꯃꯩ ꯊꯥꯔꯒ ꯁꯦꯟꯇ꯭ꯔꯦꯜ ꯐꯣꯔꯁꯁꯤꯡꯅ ꯌꯦꯡꯗꯨꯅ ꯂꯩꯔꯦ ꯍꯥꯏꯅ ꯇꯥꯡꯈꯨꯜꯒꯤ ꯏꯆꯤꯟ ꯏꯅꯥꯎꯁꯤꯡꯅ ꯄꯦꯟꯗꯕ ꯐꯣꯡꯗꯣꯔꯛꯄꯒꯤ ꯚꯤꯗꯤꯑꯣ ꯊꯥꯒꯠꯅꯔꯛꯂꯦ꯫ ꯄꯣꯄꯤ ꯊꯥꯕꯒꯤ ꯊꯕꯛ ꯅꯦꯁꯅꯦꯜ ꯁꯦꯀ꯭ꯌꯨꯔꯤꯇꯤꯗ ꯊ꯭ꯔꯦꯠ ꯄꯤꯕꯅꯤ ꯍꯥꯏꯅ ꯂꯥꯎꯊꯣꯛꯎ ꯍꯥꯏꯅ ꯃꯩꯇꯩ ꯑꯦꯂꯥꯌꯟꯁꯅ ꯐꯣꯡꯗꯣꯛꯈ꯭ꯔꯦ꯫ ꯃꯩꯇꯩ ꯑꯦꯂꯥꯌꯟꯁꯀꯤ ꯃꯥꯏꯀꯩꯗꯒꯤ prime minister Narendra Modi, union home minister Amit Shah ꯑꯃꯁꯨꯡ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟ ꯁꯤꯡꯅ ꯑꯣꯄꯟ ꯃꯦꯃꯣꯔꯦꯟꯗꯝ ꯑꯃ ꯄꯤꯁꯤꯟꯗꯨꯅ ꯃꯅꯤꯄꯨꯔꯗ ꯄꯣꯄꯤ ꯊꯥꯕꯒꯤ ꯊꯕꯛ ꯈꯨꯗꯛꯇ ꯃꯨꯠꯊꯠꯅꯕ ꯑꯃꯁꯨꯡ ꯊꯕꯛ ꯑꯁꯤꯕꯨ ꯅꯦꯁꯅꯦꯜ ꯁꯦꯀ꯭ꯌꯨꯔꯤꯇꯤ ꯑꯃꯗꯤ ꯏꯟꯚꯥꯏꯔꯟꯃꯦꯟꯇꯦꯜ ꯏꯃꯔꯖꯦꯟꯁꯤ ꯑꯣꯏꯅ ꯂꯥꯎꯊꯣꯛꯅꯕ ꯇꯛꯁꯤꯟꯈ꯭ꯔꯦ꯫ ꯃꯦꯃꯣꯔꯦꯟꯗꯝ ꯑꯗꯨꯅ ꯃꯅꯤꯄꯨꯔꯗ ꯃꯤꯑꯣꯏꯕꯒꯤ ꯄꯨꯟꯁꯤ ꯃꯥꯡꯕ, ꯄꯥꯛꯇꯛꯅꯅ ꯂꯥꯟꯖꯤꯟꯍꯟꯕ, ꯀꯟꯁꯇꯤꯇ꯭ꯌꯨꯁꯅꯦꯜ ꯒꯕꯔꯅꯦꯟꯁꯀꯤ ꯃꯄꯥꯡꯒꯜ ꯁꯣꯟꯊꯍꯟꯕꯒꯤ ꯏꯟꯇꯔꯅꯦꯜ ꯀ꯭ꯔꯥꯏꯁꯤꯁ ꯃꯇꯝ ꯁꯥꯡꯅ ꯃꯥꯌꯣꯛꯅꯗꯨꯅ ꯂꯥꯛꯂꯤ꯫ ꯊꯧꯑꯣꯡ ꯑꯁꯤ ꯄꯥꯛꯇꯛꯅꯅ ꯄꯣꯄꯤ ꯊꯥꯕꯒꯤ ꯊꯕꯛ ꯆꯠꯊꯔꯛꯄ ꯑꯃꯁꯨꯡ ꯇ꯭ꯔꯥꯟꯁ ꯕꯣꯔꯗꯔ ꯅꯥꯔꯀꯣꯇꯤꯛꯁ ꯇ꯭ꯔꯥꯐꯤꯀꯤꯡꯒꯤ ꯊꯕꯛꯅ ꯅꯥꯔꯀꯣ ꯏꯀꯣꯅꯣꯃꯤ ꯑꯃꯗꯤ ꯇꯣꯈꯥꯏꯕ ꯏꯊꯅꯣꯁꯦꯟꯇ꯭ꯔꯤꯛ ꯄꯣꯂꯤꯇꯤꯛꯁꯇ ꯃꯇꯦꯡ ꯄꯥꯡꯁꯤꯟꯕꯗꯒꯤꯅꯤ ꯍꯥꯏꯔꯤ꯫ ꯃꯅꯤꯄꯨꯔ ꯄꯨꯂꯤꯁꯀꯤ ꯗꯇꯥꯒꯤ ꯃꯇꯨꯡ ꯏꯟꯅ ꯃꯃꯥꯡ ꯆꯍꯤꯒꯤ ꯅꯕꯦꯝꯕꯔ 2ꯗꯒꯤ ꯅꯍꯥꯟ ꯐꯥꯎꯕꯗ ꯀꯥꯡꯄꯣꯛꯄꯤ, ꯎꯈ꯭ꯔꯨꯜ, ꯆꯨꯔꯆꯥꯟꯄꯨꯔ, ꯁꯦꯅꯥꯄꯇꯤ, ꯆꯥꯟꯗꯦꯜ, ꯀꯥꯝꯖꯣꯡ, ꯇꯦꯡꯅꯧꯄꯜ ꯑꯃꯁꯨꯡ ꯇꯃꯦꯡꯂꯣꯡ ꯗꯤꯁꯇ꯭ꯔꯤꯛꯇꯒꯤ ꯑꯄꯨꯟꯕ ꯑꯦꯀꯔ 2,618ꯗ ꯑꯥꯏꯟ ꯀꯥꯏꯅ ꯊꯥꯔꯝꯕ ꯄꯣꯄꯤ ꯄꯥꯝꯕꯤꯁꯤꯡ ꯌꯥꯟꯊꯠꯈ꯭ꯔꯦ꯫ ꯄꯣꯄꯤ ꯊꯥꯕꯒꯤ ꯆꯥꯡ ꯍꯦꯟꯒꯠꯂꯛꯂꯤꯕ ꯑꯁꯤꯅ ꯑꯣꯔꯒꯅꯥꯏꯖ ꯀ꯭ꯔꯤꯃꯤꯅꯦꯜ ꯅꯦꯠꯋꯥꯔꯛ ꯂꯩꯔꯦ ꯍꯥꯏꯕ ꯇꯥꯛꯂꯦ ꯑꯃꯁꯨꯡ ꯃꯁꯤ ꯁꯕꯁꯤꯁꯇꯦꯟꯁ ꯐꯥꯔꯃꯤꯡ ꯅꯠꯇꯦ, ꯑꯗꯨꯕꯨ ꯏꯟꯗꯁꯇ꯭ꯔꯤꯌꯦꯜ ꯁ꯭ꯀꯦꯜ ꯅꯥꯔꯀꯣꯇꯤꯛꯁ ꯄ꯭ꯔꯗꯛꯁꯟ ꯑꯃꯅꯤ꯫ ꯑꯦꯀꯔ ꯑꯃꯗꯒꯤ ꯑꯣꯄꯤꯌꯝ ꯀꯦꯖꯤ 25 ꯐꯪꯈꯤꯕꯒꯤ ꯆꯥꯡꯗ ꯍꯣꯠꯂꯕꯗꯤ ꯌꯥꯟꯊꯠꯈꯤꯕ ꯄꯣꯄꯤ ꯄꯥꯝꯕꯤꯁꯤꯡ ꯑꯗꯨꯗꯒꯤ ꯑꯣꯄꯤꯌꯝ ꯀꯦꯖꯤ 65,450 ꯔꯣꯝ ꯐꯪꯒꯅꯤ꯫ ꯃꯁꯤꯗꯒꯤ ꯐꯪꯒꯗꯕ ꯁꯦꯟꯐꯝꯅ ꯂꯨꯄꯥ ꯀꯣꯇꯤ 2,217.4 ꯔꯣꯝ ꯑꯣꯏꯒꯅꯤ ꯍꯥꯏꯔꯤ꯫ 2017ꯗꯒꯤ ꯆꯠꯊꯕ ꯍꯧꯔꯛꯈꯤꯕ ꯋꯥꯔ ꯑꯣꯟ ꯗ꯭ꯔꯒ ꯑꯗꯨꯗꯒꯤ ꯍꯧꯖꯤꯛ ꯐꯥꯎꯕꯗ ꯃꯅꯤꯄꯨꯔꯒꯤ ꯗꯤꯁꯇ꯭ꯔꯤꯛ 12 ꯔꯣꯝꯗ ꯑꯥꯏꯟ ꯀꯥꯏꯅ ꯑꯦꯀꯔ 19,135.6 ꯍꯦꯟꯕꯗ ꯊꯥꯔꯝꯕ ꯄꯣꯄꯤ ꯄꯥꯝꯕꯤꯁꯤꯡ ꯌꯥꯟꯊꯠꯈ꯭ꯔꯦ ꯍꯥꯏꯅ 2024ꯒꯤ ꯗꯤꯁꯦꯝꯕꯔ 2ꯗ ꯄꯨꯊꯣꯛꯈꯤꯕ ꯁ꯭ꯇꯦꯠ ꯒꯚꯔꯟꯃꯦꯟꯠꯀꯤ ꯔꯤꯄꯣꯔꯠ ꯑꯃꯗ ꯄꯜꯂꯤ꯫ ꯑꯣꯐꯤꯁꯤꯌꯦꯜ ꯑꯣꯏꯕ ꯔꯤꯄꯣꯔꯠꯁꯤꯡꯒꯤ ꯃꯇꯨꯡ ꯏꯟꯅ, ꯄꯣꯄꯤ ꯊꯥꯔꯤꯕ ꯃꯐꯝꯁꯤꯡ ꯑꯃꯁꯨꯡ ꯅꯥꯔꯀꯣꯇꯤꯛꯁ ꯇ꯭ꯔꯦꯗ ꯐꯥꯏꯅꯥꯟꯁꯤꯡ ꯃꯤꯂꯤꯇꯦꯟꯁꯤ ꯑꯁꯤ ꯀꯨꯀꯤ ꯃꯤꯂꯤꯇꯦꯟꯠ ꯒ꯭ꯔꯨꯞꯁꯤꯡꯒ ꯃꯔꯤ ꯂꯩꯅꯩ ꯍꯥꯏꯅ ꯄꯜꯂꯤ ꯑꯃꯁꯨꯡ ꯄꯥꯛꯇꯛꯅꯅ ꯄꯣꯄꯤ ꯊꯥꯕꯒꯤ ꯊꯕꯛ ꯆꯠꯊꯔꯦ ꯍꯥꯏꯅꯁꯨ ꯄꯨꯂꯤꯁꯀꯤ ꯑꯞꯗꯦꯠꯁꯤꯡꯗ ꯄꯜꯂꯤ ꯍꯥꯏꯔꯤ꯫ ꯄꯣꯄꯤ ꯊꯥꯕ ꯍꯥꯏꯕꯁꯤ Narcotic Drugs and Psychotropic Substances Act, Indian Forest Act, the Forest Conservation Act ꯑꯃꯁꯨꯡ ꯏꯟꯚꯥꯏꯔꯟꯃꯦꯟꯠ ꯄ꯭ꯔꯣꯇꯦꯛꯁꯟ ꯑꯦꯛ ꯌꯥꯎꯅ ꯇꯣꯉꯥꯟ ꯇꯣꯉꯥꯟꯕ ꯑꯥꯏꯟꯁꯤꯡ ꯊꯨꯒꯥꯏꯕꯅꯤ꯫ ꯃꯁꯤꯗ ꯅꯠꯇꯅ ꯏꯟꯚꯥꯏꯔꯟꯃꯦꯟꯇꯦꯜ ꯄ꯭ꯔꯣꯇꯦꯛꯁꯟ ꯑꯃꯁꯨꯡ ꯁꯤꯇꯤꯖꯦꯟꯁꯤꯡꯒꯤ ꯗ꯭ꯌꯨꯇꯤꯒ ꯃꯔꯤ ꯂꯩꯅꯅ ꯀꯟꯁꯇꯤꯇ꯭ꯌꯨꯁꯅꯦꯜ ꯄ꯭ꯔꯣꯕꯤꯖꯟꯁꯤꯡ ꯉꯥꯛꯇꯕꯅꯤ꯫ ꯁꯁꯄꯦꯟꯁꯟ ꯑꯣꯐ ꯑꯣꯄꯔꯦꯁꯟꯒꯤ ꯃꯈꯥꯗ ꯑꯣꯄꯔꯦꯠ ꯇꯧꯔꯤꯕ ꯈꯨꯠꯂꯥꯏ ꯄꯥꯏꯕ ꯒ꯭ꯔꯨꯞꯁꯤꯡꯅ ꯏꯟꯇꯔꯅꯦꯜ ꯁꯦꯀ꯭ꯌꯨꯔꯤꯇꯤ ꯑꯃꯁꯨꯡ ꯏꯀ꯭ꯋꯦꯂꯤꯇꯤ ꯕꯤꯐꯣꯔ ꯂꯣ ꯑꯗꯨꯕꯨ ꯉꯥꯛꯇꯕꯅꯤ ꯍꯥꯏꯔꯤ꯫ ꯎꯃꯪ ꯀꯣꯛꯊꯣꯛꯄ, ꯍꯥꯏꯗ꯭ꯔꯣꯂꯣꯖꯤꯀꯦꯜ ꯁꯤꯁꯇꯦꯝꯗ ꯑꯀꯥꯏꯕ ꯄꯤꯕ, ꯁꯣꯏꯜ ꯏꯔꯣꯖꯟ, ꯕꯥꯏꯑꯣꯗꯥꯏꯚꯔꯁꯤꯇꯤ ꯃꯥꯡꯍꯟꯕ, ꯏꯂꯤꯒꯦꯜ ꯏꯃꯤꯒ꯭ꯔꯦꯁꯟ ꯑꯃꯁꯨꯡ ꯄꯦꯔꯥꯂꯦꯜ ꯒꯚꯔꯅꯦꯟꯁ ꯁ꯭ꯇ꯭ꯔꯛꯆꯔꯁꯤꯡ ꯁꯦꯝꯒꯠꯂꯛꯇꯨꯅ ꯅꯥꯔꯀꯣꯇꯤꯛꯁ ꯏꯀꯣꯅꯣꯃꯤ ꯂꯩꯍꯜꯂꯦ꯫ ꯃꯁꯤꯅ ꯏꯟꯗꯤꯌꯟ ꯁ꯭ꯇꯦꯠꯀꯤ ꯑꯣꯊꯣꯔꯤꯇꯤꯕꯨ ꯃꯥꯡꯊꯣꯛꯂꯦ ꯑꯃꯁꯨꯡ ꯅꯦꯁꯅꯦꯜ ꯁꯦꯀ꯭ꯌꯨꯔꯤꯇꯤ ꯀꯣꯝꯄ꯭ꯔꯣꯃꯥꯏꯁ ꯇꯧꯔꯦ ꯍꯥꯏꯔꯤ꯫ ꯃꯔꯝ ꯑꯁꯤꯅ ꯃꯅꯤꯄꯨꯔꯗ ꯄꯣꯄꯤ ꯊꯥꯕꯒꯤ ꯊꯕꯛ ꯑꯁꯤ ꯅꯦꯁꯅꯦꯜ ꯁꯦꯀ꯭ꯌꯨꯔꯤꯇꯤ ꯀꯥꯏꯍꯟꯕ ꯑꯃꯁꯨꯡ ꯏꯟꯚꯥꯏꯔꯟꯃꯦꯟꯇꯦꯜ ꯏꯃꯔꯖꯦꯟꯁꯤ ꯊꯣꯛꯍꯟꯕꯅꯤ ꯍꯥꯏꯅ ꯂꯥꯎꯊꯣꯛꯄ, ꯌꯨꯅꯤꯐꯥꯏꯗ ꯁꯦꯟꯇ꯭ꯔꯦꯜ ꯇꯥꯁꯛ ꯐꯣꯔꯁ ꯁꯦꯝꯕ, ꯅꯥꯔꯀꯣꯇꯤꯛꯁꯀ ꯃꯔꯤ ꯂꯩꯅꯔꯤꯕ ꯁꯁꯄꯦꯟꯁꯟ ꯑꯣꯐ ꯑꯣꯄꯔꯦꯁꯟꯅ ꯄꯤꯔꯤꯕ ꯄ꯭ꯔꯣꯇꯦꯛꯁꯟ ꯌꯦꯡꯁꯤꯟꯕ, ꯏꯟꯗꯣ ꯃ꯭ꯌꯥꯟꯃꯥꯔ ꯕꯣꯔꯗꯔ ꯃꯦꯅꯦꯖꯃꯦꯟꯠ ꯍꯦꯟꯅ ꯃꯄꯥꯡꯒꯜ ꯀꯟꯈꯠꯍꯟꯕ ꯑꯃꯁꯨꯡ ꯏꯟꯐꯣꯔꯁꯃꯦꯟꯠꯇꯒꯤ ꯐꯪꯂꯛꯄꯁꯤꯡꯗ ꯆꯥꯡ ꯅꯥꯏꯅ ꯃꯤꯌꯥꯝꯗ ꯈꯪꯍꯟꯒꯗꯕꯅꯤ ꯍꯥꯏꯅ ꯃꯦꯃꯣꯔꯦꯟꯗꯝ ꯑꯗꯨꯅ prime minister, union home minister ꯑꯃꯁꯨꯡ ꯆꯤꯐ ꯃꯤꯅꯤꯁꯇꯔꯒꯤ ꯄꯨꯛꯅꯤꯡ ꯆꯤꯡꯁꯤꯟꯈꯤ꯫ ꯃꯁꯤ ꯈꯨꯗꯛꯇ ꯊꯕꯛ ꯑꯣꯏꯅ ꯄꯥꯏꯈꯠꯂꯕꯇꯗ ꯃꯅꯤꯄꯨꯔꯗ ꯔꯨꯜ ꯑꯣꯐ ꯂꯣ ꯂꯩꯍꯟꯕ ꯑꯃꯁꯨꯡ ꯃꯅꯤꯄꯨꯔꯒꯤ ꯇꯨꯡꯒꯤ ꯂꯝꯕꯤ ꯉꯥꯛ ꯁꯦꯟꯕ ꯉꯝꯒꯅꯤ ꯍꯥꯏꯈꯤ꯫ ꯃꯅꯤꯄꯨꯔꯗ ꯂꯣ ꯈꯣꯡꯒꯥꯎꯅꯕ ꯑꯁꯣꯟꯕꯕꯨ ꯇꯨꯍꯠꯄꯤꯕꯒꯤ ꯃꯇꯝꯗꯨ ꯂꯣꯏꯁꯤꯜꯂꯁꯤ ꯍꯥꯏꯅ ꯆꯣꯡꯊꯥꯝ ꯕꯤꯖꯣꯏꯅ ꯐꯣꯡꯗꯣꯛꯈ꯭ꯔꯦ꯫ ꯍꯥꯟꯅꯒꯤ ꯂꯩꯉꯥꯛ ꯃꯇꯝꯗ ꯃꯅꯤꯄꯨꯔꯗ ꯂꯣ ꯈꯣꯡꯒꯥꯎꯅꯕ ꯑꯉꯝꯕꯅ ꯑꯁꯣꯟꯕꯕꯨ ꯇꯨꯍꯠꯄꯤꯕꯒꯤ ꯃꯇꯝ ꯑꯗꯨ ꯂꯣꯏꯁꯤꯟꯗꯨꯅ ꯂꯣ ꯑꯦꯟ ꯑꯣꯔꯗꯔ ꯑꯃꯨꯛ ꯍꯟꯅ ꯂꯩꯍꯜꯂꯁꯤ ꯍꯥꯏꯅ ꯂꯧꯃꯤ ꯀꯥꯡꯂꯨꯞ ꯂꯝꯐꯦꯜ ꯂꯧꯀꯥꯜꯒꯤ ꯑꯦꯗꯚꯥꯏꯖꯔ ꯆꯣꯡꯊꯥꯝ ꯕꯤꯖꯣꯏꯅ ꯑꯅꯧꯕ ꯂꯩꯉꯥꯛ ꯑꯁꯤꯒꯤ ꯄꯨꯛꯅꯤꯡ ꯆꯤꯡꯁꯤꯟꯈ꯭ꯔꯦ꯫ ꯕꯤꯖꯣꯏꯅ ꯉꯔꯥꯡ ꯂꯝꯐꯦꯜ ꯈꯨꯅꯧꯗ ꯂꯩꯕ ꯃꯍꯥꯛꯀꯤ ꯌꯨꯝꯗ ꯄꯥꯎꯃꯤꯁꯤꯡꯒ ꯎꯅꯕ ꯑꯃꯗ ꯍꯥꯏꯈꯤ, ꯂꯝꯐꯦꯜꯗ ꯍꯧꯖꯤꯛ ꯁꯦꯝꯒꯠꯂꯤꯕ ꯋꯥꯇꯔ ꯕꯣꯗꯤꯒ ꯊꯪꯅꯕꯗ ꯄꯇꯥ ꯄꯥꯏꯔꯒ ꯂꯩꯔꯕ ꯂꯣꯀꯦꯜ ꯑꯦꯔꯤꯌꯥ ꯂꯝ ꯍꯦꯛꯇꯔ 11 ꯔꯣꯝ ꯑꯁꯤꯗ ꯃꯁꯥꯒꯤ ꯂꯥꯏꯁꯦꯟꯁ ꯒꯟ ꯄꯥꯏꯕ ꯃꯤ ꯑꯃꯅ ꯀꯤꯍꯟ ꯈꯪꯍꯟꯕ ꯃꯐꯝ ꯑꯗꯨꯗ ꯎꯕ ꯂꯧ ꯇ꯭ꯔꯦꯛꯇꯔꯅ ꯐꯥꯎꯕ ꯇꯛꯈꯥꯏꯗꯨꯅ ꯃꯨꯟꯅꯕ ꯍꯣꯠꯅꯔꯛꯄꯒꯤ ꯊꯧꯑꯣꯡ ꯑꯁꯤ ꯂꯥꯏꯕꯛ ꯊꯤꯕꯅꯤ꯫ ꯃꯐꯝ ꯑꯁꯤ 1975ꯇꯒꯤ ꯑꯍꯜ ꯑꯣꯏꯔꯕ ꯂꯧꯃꯤꯁꯤꯡꯅ ꯗꯈꯟ ꯇꯧꯗꯨꯅ ꯃꯇꯝꯒꯤ ꯄꯣꯠꯁꯤꯡ ꯊꯥꯔꯒ ꯄꯨꯊꯣꯛꯂꯒ ꯉꯁꯤ ꯐꯥꯎꯕꯗ ꯂꯝꯒꯤ ꯇꯦꯛꯁ ꯊꯤꯗꯨꯅ ꯂꯩꯔꯤꯕꯅꯤ꯫ ꯆꯩꯔꯛꯁꯤꯗ ꯋꯥꯇꯔ ꯕꯣꯗꯤ ꯑꯁꯤ ꯁꯦꯝꯕ ꯍꯧꯔꯛꯄꯗ Manipur Horse Riding and Polo Associationꯒꯤ ꯂꯝ ꯑꯁꯤ ꯌꯥꯎꯁꯤꯟꯈꯤꯕꯗꯒꯤ ꯃꯁꯤꯒ ꯃꯥꯟꯅꯕ ꯑꯦꯔꯤꯌꯥ ꯍꯧꯖꯤꯛ ꯍꯧꯖꯤꯛꯅ ꯑꯍꯜ ꯑꯣꯏꯔꯕꯁꯤꯡꯒ ꯂꯧꯎ ꯁꯤꯡꯎ ꯇꯧꯖꯔꯤꯕ ꯃꯐꯝ ꯑꯁꯤ ꯂꯧꯁꯤꯟꯅꯕ ꯍꯣꯠꯅꯔꯛꯄꯗ ꯂꯥꯏꯁꯦꯟꯁ ꯒꯟ ꯐꯥꯎꯕ ꯁꯤꯖꯤꯟꯅꯗꯨꯅ ꯉꯝꯃꯤ ꯍꯥꯏꯕꯒꯤ ꯃꯇꯥꯒꯨꯝ ꯀꯤꯍꯟ ꯈꯪꯍꯟꯕꯇ ꯅꯠꯇꯅ ꯃꯐꯝ ꯑꯗꯨꯗ ꯁꯥꯕ ꯁꯪ ꯃꯩ ꯊꯥꯗꯣꯛꯄ ꯑꯃꯗꯤ ꯁꯥꯏꯟꯕꯣꯔꯗ ꯊꯨꯗꯦꯛꯂꯝꯕꯅꯆꯤꯡꯕ ꯀꯌꯥ ꯆꯠꯊꯔꯛꯈꯤ꯫ ꯂꯥꯏꯕꯛ ꯊꯤꯕ ꯊꯧꯗꯣꯛ ꯑꯁꯤꯒꯤꯗꯃꯛ ꯈꯣꯏꯁꯥꯎꯅꯔꯕ ꯃꯤꯌꯥꯝꯅ ꯑꯔꯥꯟꯕ ꯇꯧꯔꯤꯕꯁꯤꯡ ꯑꯗꯨꯒꯤ ꯈꯨꯗꯝ ꯆꯥꯡꯗꯝ ꯂꯝꯐꯦꯜ ꯄꯨꯂꯤꯁ ꯁ꯭ꯇꯦꯁꯟꯗ ꯆꯠꯇꯨꯅ ꯎꯠꯂꯕ ꯐꯥꯎꯕ ꯑꯃꯗꯤ ꯀꯝꯄ꯭ꯂꯦꯟ ꯑꯃ ꯐꯥꯏꯜ ꯇꯧꯔꯕ ꯐꯥꯎꯕ ꯑꯃꯗꯤ ꯁ꯭ꯄꯣꯠꯇ ꯂꯥꯛꯂꯒ ꯌꯦꯡꯕꯤꯌꯨ ꯍꯥꯏꯕ ꯐꯥꯎꯕꯗ ꯌꯥꯈꯤꯗꯦ꯫ ꯃꯍꯥꯛꯅ ꯍꯥꯏꯈꯤ, ꯄꯨꯂꯤꯁ ꯍꯥꯏꯕꯁꯤ ꯂꯣ ꯉꯥꯛꯅꯕ ꯂꯩꯕꯅꯤ, ꯂꯣꯗ ꯑꯁꯣꯟꯕ ꯂꯥꯏꯔꯕ ꯑꯍꯜꯁꯤꯡꯒꯤ ꯍꯛ ꯄꯤꯗ꯭ꯔꯒꯗꯤ ꯂꯣ ꯉꯥꯛꯄ ꯀꯧꯗꯦ꯫ ꯂꯣꯒꯤ ꯃꯇꯦꯡ ꯂꯧꯒꯦ ꯍꯥꯏꯅ ꯑꯍꯥꯟꯕ ꯔꯤꯄꯣꯔꯠ ꯇꯧꯕꯗ FIR ꯄꯥꯟꯕꯤꯌꯨ ꯌꯥꯗꯕ ꯄꯨꯂꯤꯁꯅ ꯀꯌꯥꯝ ꯀꯨꯏꯅ ꯃꯤꯌꯥꯝꯒꯤ ꯍꯛ ꯄꯤꯕ ꯉꯝꯒꯅꯤ? ꯄꯨꯂꯤꯁꯄꯨ ꯀꯔꯝꯅ ꯊꯥꯖꯒꯅꯤ ꯍꯥꯏꯕꯁꯤ ꯍꯪꯅꯤꯡꯉꯥꯏ ꯑꯣꯏ꯫ ꯃꯍꯥꯛꯅ ꯍꯥꯏ, ꯑꯀꯜ ꯑꯔꯤꯡ ꯁꯤꯡꯗꯨꯅ ꯑꯍꯜ ꯑꯣꯏꯔꯕꯁꯤꯡꯕꯨ ꯅꯝꯊꯅꯕ ꯍꯣꯠꯅꯕ ꯊꯧꯑꯣꯡ ꯂꯥꯏꯕꯛ ꯊꯤꯕꯅꯤ꯫ ꯂꯥꯏꯁꯦꯟꯁ ꯒꯟ ꯄꯥꯏꯔꯤꯕꯁꯤ ꯅꯣꯡꯃꯩ ꯂꯥꯟꯅ ꯁꯤꯖꯤꯟꯅꯅꯕ, ꯃꯤ ꯑꯃꯕꯨ ꯙꯞ ꯇꯧꯅꯕ, ꯑꯔꯥꯟꯕ ꯂꯝꯕꯤꯗ ꯁꯤꯖꯤꯟꯅꯅꯕ ꯅꯠꯇꯦ ꯍꯥꯏꯕꯁꯤ ꯈꯪꯕꯤꯌꯨ꯫ ꯇꯨꯃꯤꯟꯅ ꯂꯩꯊꯣꯛꯄ, ꯃꯥꯟꯅꯕ ꯇꯟꯕ, ꯌꯨꯝꯗ ꯅꯣꯡꯃꯩ ꯄꯥꯏꯕ ꯊꯥꯔꯛꯀꯅꯤ ꯀꯤꯕ, ꯌꯨꯝꯗ ꯃꯣꯕ ꯊꯣꯛꯀꯅꯤ ꯀꯤꯕꯒꯤ ꯋꯥꯈꯜꯂꯣꯟ ꯀꯣꯛꯄꯒꯤ ꯃꯇꯝ ꯌꯧꯔꯦ ꯍꯥꯏꯅ ꯈꯜꯂꯤ꯫ ꯁꯥꯟꯇꯤ ꯄꯥꯝꯃꯤ, ꯂꯣꯕꯨ ꯏꯀꯥꯏ ꯈꯨꯝꯅꯕ ꯄꯥꯝꯃꯤ꯫ ꯃꯁꯤꯗ ꯒꯚꯔꯟꯃꯦꯟꯠꯀꯤ ꯃꯦꯁꯤꯅꯔꯤꯗꯒꯤꯁꯨ ꯔꯦꯁꯄꯣꯟꯁ ꯇꯧꯕꯤꯌꯨ꯫ ꯈꯨꯠ ꯅꯥꯝꯃꯅ ꯈꯨꯕꯥꯛ ꯈꯨꯕ ꯌꯥꯗꯦ꯫ ꯃꯤꯆꯝ ꯑꯩꯈꯣꯏ ꯂꯣ ꯉꯥꯛꯀꯦ, ꯂꯣ ꯉꯥꯛꯅꯕ ꯂꯩꯔꯤꯕ ꯄꯨꯂꯤꯁꯁꯨ ꯂꯥꯏꯔ ꯑꯅꯪ ꯐꯤꯖꯦꯠ ꯐꯤꯒꯥꯏ ꯁꯦꯠꯄꯒꯤ ꯋꯥꯀꯠꯁꯨ ꯇꯥꯕꯤꯌꯨ, ꯑꯦꯛꯁꯟ ꯂꯧꯕꯤꯌꯨ꯫ ꯑꯔꯥꯟꯕ ꯃꯤꯅ ꯐꯅ ꯁꯪꯒ ꯂꯩꯔꯕꯁꯨ ꯀꯅꯥꯒꯨꯝꯕ ꯑꯃꯠꯇ ꯂꯣꯒꯤ ꯃꯊꯛꯇ ꯂꯩꯕ ꯌꯥꯗꯦ ꯍꯥꯏꯕꯁꯤ ꯂꯩꯉꯥꯛ ꯑꯁꯤꯅ ꯎꯠꯄꯤꯌꯨ ꯍꯥꯏꯅ ꯕꯤꯖꯣꯏꯅ ꯐꯣꯡꯗꯣꯛꯈꯤ꯫ ꯑꯅꯧꯕ ꯒꯚꯔꯟꯃꯦꯟꯠ ꯁꯦꯝꯂꯛꯄ ꯇꯔꯥꯝꯅ ꯑꯣꯛꯏ ꯍꯥꯏꯅ ꯖꯦꯂꯥꯔꯣꯡ ꯕꯥꯎꯗꯤꯅ ꯐꯣꯡꯗꯣꯔꯛꯈ꯭ꯔꯦ꯫ ꯀꯥꯡꯂꯨꯞꯁꯤꯡꯒꯤ ꯃꯔꯛꯇ ꯑꯀꯟꯕ ꯏꯔꯥꯡ ꯊꯣꯛꯇꯨꯅ ꯌꯥꯝꯅ ꯂꯥꯏꯕꯛ ꯊꯤꯕ ꯐꯤꯕꯝ ꯑꯃꯗ ꯂꯩꯔꯤꯕ ꯁ꯭ꯇꯦꯠ ꯑꯁꯤꯗ ꯂꯨꯆꯤꯡꯕꯁꯤꯡꯒꯤ ꯃꯔꯛꯇ ꯗꯦꯃꯣꯀ꯭ꯔꯦꯇꯤꯛ ꯑꯣꯏꯕ ꯇ꯭ꯔꯥꯟꯖꯤꯁꯟ ꯂꯩꯍꯟꯗꯨꯅ ꯑꯅꯧꯕ ꯒꯚꯔꯟꯃꯦꯟꯠ ꯑꯃ ꯁꯦꯝꯂꯛꯄꯗ ꯖꯦꯂꯤꯌꯥꯡꯔꯣꯡ ꯕꯥꯎꯗꯤ ꯑꯁꯥꯝ, ꯃꯅꯤꯄꯨꯔ ꯑꯦꯟ ꯅꯥꯒꯥꯂꯦꯟꯗꯅ ꯅꯨꯡꯉꯥꯏꯕ ꯑꯃꯗꯤ ꯑꯄꯦꯟꯕ ꯐꯣꯡꯗꯣꯔꯛꯂꯤ꯫ ꯂꯨꯞ ꯑꯁꯤꯒꯤ ꯆꯦꯔꯣꯜ ꯑꯃꯗ ꯏꯟꯗꯤꯌꯥ ꯒꯚꯔꯟꯃꯦꯟꯠ ꯑꯃꯁꯨꯡ ꯁꯦꯟꯇꯔꯒꯤ ꯂꯨꯆꯤꯡꯕꯁꯤꯡꯅ ꯑꯅꯧꯕ ꯒꯚꯔꯟꯃꯦꯟꯠ ꯑꯃ ꯃꯅꯤꯄꯨꯔꯗ ꯊꯝꯅꯕ ꯃꯇꯥꯡ ꯃꯇꯝ ꯆꯥꯅ ꯊꯕꯛ ꯄꯥꯏꯈꯠꯂꯛꯄ ꯑꯁꯤ ꯌꯥꯝꯅ ꯑꯐꯕ ꯈꯣꯡꯊꯥꯡꯅꯤ꯫ ꯈꯣꯡꯊꯥꯡ ꯑꯁꯤꯅ ꯄꯣꯂꯤꯇꯤꯀꯦꯜ ꯐꯣꯔꯃꯦꯁꯟ ꯑꯃꯈꯛ ꯂꯩꯍꯟꯕꯇ ꯅꯠꯇꯅ ꯁ꯭ꯇꯦꯠ ꯑꯁꯤꯒꯤ ꯃꯤꯌꯥꯝꯅ ꯊꯦꯡꯅꯔꯤꯕ ꯑꯁꯣꯛ ꯑꯄꯟ ꯀꯌꯥ ꯑꯁꯤꯒꯤ ꯀꯣꯛꯍꯟꯅꯕ ꯃꯤꯑꯣꯏꯕꯒꯤ ꯃꯤꯅꯨꯡꯁꯤ ꯎꯠꯄꯅꯤ ꯍꯥꯏꯔꯤ꯫ ꯈꯨꯟꯅꯥꯏꯒꯤ ꯁꯦꯛꯁꯟ ꯀꯌꯥꯅ ꯏꯀꯥꯏ ꯈꯨꯝꯅꯔꯤꯕ ꯑꯃꯁꯨꯡ ꯌꯥꯅꯔꯕ ꯌꯨꯝꯅꯥꯝ ꯈꯦꯝꯆꯥꯟꯕꯨ ꯆꯤꯐ ꯃꯤꯅꯤꯁꯇꯔ ꯑꯣꯏꯅ ꯆꯦꯠꯅ ꯊꯥꯖꯕ ꯊꯝꯃꯤ꯫ ꯃꯍꯥꯛꯀꯤ ꯑꯁꯥꯟꯕ ꯃꯤꯠꯌꯦꯡ ꯑꯃꯁꯨꯡ ꯏꯊꯅꯤꯛ ꯀꯥꯡꯂꯨꯞꯁꯤꯡꯒꯤ ꯏꯟꯀ꯭ꯂꯨꯁꯤꯚ ꯑꯦꯄ꯭ꯔꯣꯆ ꯑꯗꯨꯅ ꯁ꯭ꯇꯦꯠ ꯑꯁꯤꯗ ꯇꯨꯡ ꯀꯣꯏꯕ ꯁꯥꯟꯇꯤ, ꯑꯄꯨꯟꯕ ꯑꯃꯁꯨꯡ ꯇꯪꯗꯨ ꯂꯩꯇꯥꯕ ꯄꯨꯔꯛꯄ ꯉꯝꯂꯒꯅꯤ ꯍꯥꯏꯕꯒꯤ ꯊꯥꯖꯕ ꯂꯩ ꯍꯥꯏꯔꯤ꯫ ꯁ꯭ꯇꯦꯠ ꯑꯁꯤꯅ ꯇꯣꯉꯥꯟ ꯇꯣꯉꯥꯟꯕ ꯆꯦꯂꯦꯟꯖ ꯀꯌꯥ ꯃꯥꯌꯣꯛꯅꯗꯨꯅ ꯂꯩꯔꯕꯁꯨ ꯁꯥꯟꯇꯤ ꯑꯃꯁꯨꯡ ꯃꯍꯧꯁꯥꯒꯤ ꯄꯨꯟꯁꯤꯗ ꯇꯞꯅ ꯇꯞꯅ ꯐꯤꯕꯝ ꯐꯒꯠꯂꯛꯄ ꯎꯕꯗ ꯖꯦꯂꯤꯌꯥꯡꯔꯣꯡ ꯕꯥꯎꯗꯤꯅ ꯊꯥꯒꯠꯂꯤ꯫ ꯀꯥꯡꯂꯨꯞ ꯈꯨꯗꯤꯡꯃꯛꯅ ꯍꯤꯡꯁꯥ ꯊꯥꯗꯣꯛꯇꯨꯅ ꯋꯥꯔꯤ ꯁꯥꯅꯗꯨꯅ ꯑꯃꯅ ꯑꯃꯕꯨ ꯏꯀꯥꯏ ꯈꯨꯝꯅꯕ ꯎꯠꯅꯗꯨꯅ ꯁꯣꯁꯤꯌꯦꯜ ꯍꯥꯔꯃꯣꯅꯤ ꯄꯨꯔꯛꯅꯕ ꯍꯣꯠꯅꯁꯤ ꯍꯥꯏꯅ ꯑꯥꯄꯤꯜ ꯇꯧꯔꯤ꯫ ꯍꯧꯖꯤꯛ ꯂꯩꯔꯤꯕ ꯒꯚꯔꯟꯃꯦꯟꯠ ꯑꯁꯤꯗ ꯁꯣꯁꯥꯏꯇꯤ ꯑꯁꯤꯒꯤ ꯁꯦꯛꯁꯟ ꯈꯨꯗꯤꯡꯃꯛꯅ ꯃꯄꯨꯡ ꯐꯥꯕ ꯀꯣꯑꯣꯄꯔꯦꯁꯟ ꯑꯃꯁꯨꯡ ꯁꯄꯣꯔꯠ ꯄꯤꯗꯨꯅ ꯃꯅꯤꯄꯨꯔꯗ ꯁꯥꯟꯇꯤ, ꯆꯥꯎꯈꯠꯄ ꯑꯃꯁꯨꯡ ꯃꯥꯡꯂꯣꯝꯗ ꯆꯪꯁꯤꯟꯕ ꯑꯣꯏꯍꯜꯂꯁꯅꯨ ꯍꯥꯏꯔꯤ꯫ ꯂꯥꯏꯔꯤꯛ ꯍꯩꯔꯕꯁꯨ ꯂꯩꯕꯥꯛ ꯅꯨꯡꯁꯤꯕꯒꯤ ꯆꯥꯡꯗꯤ ꯋꯥꯠꯂꯤ ꯍꯥꯏꯅ ꯔꯣꯁꯟꯅ ꯐꯣꯡꯗꯣꯛꯈ꯭ꯔꯦ꯫ ꯃꯃꯥ ꯃꯄꯥ ꯑꯣꯏꯕꯁꯤꯡꯅ ꯃꯆꯥꯁꯤꯡꯕꯨ ꯃꯇꯤꯛ ꯆꯥꯕ ꯃꯤꯑꯣꯏ ꯑꯃ ꯑꯣꯏꯍꯟꯅꯅꯕ ꯍꯣꯠꯅꯕꯗ ꯀꯥ ꯃꯅꯨꯡꯗꯒꯤ ꯍꯦꯟꯗꯣꯛꯍꯟꯗꯅ ꯊꯝꯕꯤꯕꯅ ꯂꯥꯏꯔꯤꯛ ꯍꯩꯔꯕꯁꯨ ꯂꯩꯕꯥꯛ ꯅꯨꯡꯁꯤꯕꯒꯤ ꯆꯥꯡꯗꯤ ꯋꯥꯠꯂꯤ ꯍꯥꯏꯅ ꯃꯅꯤꯄꯨꯔꯤ ꯁ꯭ꯇꯨꯗꯦꯟꯠꯁ ꯐꯦꯗꯔꯦꯁꯟ, MSFꯀꯤ ꯄ꯭ꯔꯁꯤꯗꯦꯟꯠ ꯍꯤꯖꯝ ꯔꯣꯁꯟꯅ ꯐꯣꯡꯗꯣꯔꯛꯂꯤ꯫ ꯋꯥꯐꯝ ꯑꯁꯤ MSFꯅ ꯁꯤꯜꯂꯒ ꯂꯝꯁꯥꯡꯗ ꯂꯩꯕ ꯄ꯭ꯔꯖꯥ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈꯤꯕ ꯑꯩꯈꯣꯏ ꯂꯥꯏꯔꯤꯛ ꯅꯤꯡꯊꯤꯅ ꯇꯝꯁꯤ ꯍꯥꯏꯕ ꯑꯦꯀꯥꯗꯦꯃꯤꯛ ꯀꯦꯝꯄꯦꯟ ꯑꯁꯤꯒꯤ ꯆꯍꯤ 20 ꯃꯄꯨꯡ ꯐꯥꯕꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯁꯣꯁꯤꯌꯦꯜ ꯁꯥꯏꯟꯇꯤꯁ ꯗꯥꯛꯇꯔ ꯗꯟꯕꯤꯔ ꯂꯥꯏꯁ꯭ꯔꯝ, ꯄ꯭ꯔꯖꯥ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯂꯃꯥꯕꯝ ꯁꯪꯒꯤꯇꯥ, ꯃꯣꯗꯦꯜ ꯍꯥꯌꯔ ꯁꯦꯀꯦꯟꯗꯔꯤ ꯁ꯭ꯀꯨꯜꯒꯤ ꯚꯥꯏꯁ ꯄ꯭ꯔꯤꯟꯁꯤꯄꯥꯜ Th ꯅꯟꯗꯤꯅꯤ, ꯀꯩꯁꯥꯝꯊꯣꯡ ꯍꯥꯌꯔ ꯁꯦꯀꯦꯟꯗꯔꯤ ꯁ꯭ꯀꯨꯜꯒꯤ ꯍꯦꯗ ꯃꯤꯁꯇ꯭ꯔꯦꯁ ꯁꯂꯥꯝ ꯁꯨꯅꯤꯇꯥ ꯑꯃꯗꯤ MSFꯀꯤ ꯄ꯭ꯔꯁꯤꯗꯦꯟꯠ ꯍꯤꯖꯝ ꯔꯣꯁꯟꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯍꯤꯖꯝ ꯔꯣꯁꯟꯅ ꯃꯈꯥ ꯇꯥꯅ ꯍꯥꯏ, ꯈꯨꯟꯅꯥꯏ ꯑꯃ ꯅꯠꯇ꯭ꯔꯒ ꯂꯩꯕꯥꯛ ꯑꯃ ꯑꯑꯣꯟꯕ ꯄꯨꯔꯛꯅꯕ ꯍꯣꯠꯅꯕꯗ ꯂꯝꯗꯝ ꯑꯗꯨꯒꯤ ꯍ꯭ꯌꯨꯃꯦꯟ ꯔꯥꯏꯠꯁꯀꯤ ꯄꯨꯊꯣꯔꯛꯄ ꯄꯣꯠꯊꯣꯛꯁꯤꯡ, ꯍ꯭ꯌꯨꯃꯦꯟ ꯔꯥꯏꯠꯁꯇꯒꯤ ꯄꯨꯊꯣꯔꯛꯄ ꯄꯣꯠꯊꯣꯛꯁꯤꯡ ꯑꯗꯨꯅ ꯑꯆꯧꯕ ꯃꯇꯦꯡ ꯑꯣꯏꯔꯒꯅꯤ ꯍꯥꯏꯕꯁꯤ ꯄꯨꯝꯅꯃꯛꯅ ꯈꯪꯅꯔꯕ ꯋꯥꯐꯝꯅꯤ꯫ ꯂꯝꯗꯝ ꯑꯁꯤꯒꯤ ꯏꯖꯨꯀꯦꯁꯟ ꯁꯤꯁꯇꯦꯝꯗ ꯑꯁꯣꯏꯕ ꯀꯌꯥ ꯑꯃ ꯂꯥꯛꯄ ꯑꯃꯗꯤ ꯃꯃꯥ ꯃꯄꯥ ꯑꯣꯏꯕꯁꯤꯡꯅ ꯃꯆꯥꯁꯤꯡꯕꯨ ꯃꯇꯤꯛ ꯆꯥꯕ ꯃꯤꯑꯣꯏ ꯑꯃꯃꯝ ꯑꯣꯏꯅꯕ ꯍꯣꯠꯅꯕꯗ ꯌꯨꯝꯗꯒꯤ ꯃꯄꯥꯟ ꯊꯣꯛꯍꯟꯗꯅ ꯃꯆꯥꯁꯤꯡꯕꯨ ꯊꯝꯕ ꯑꯁꯤꯅ ꯂꯥꯏꯔꯤꯛ ꯍꯩꯔꯕꯁꯨ ꯃꯔꯩꯕꯥꯛ ꯅꯨꯡꯁꯤꯕꯒꯤ ꯋꯥꯈꯜꯂꯣꯟꯗꯤ ꯅꯣꯡꯃ ꯅꯣꯡꯃꯒꯤ ꯍꯟꯊꯔꯛꯂꯦ꯫ ꯃꯃꯥ ꯃꯄꯥ ꯑꯣꯏꯕꯁꯤꯡꯅ ꯁꯣꯏꯔꯛꯄꯗꯒꯤ ꯃꯍꯩꯔꯣꯏꯁꯤꯡꯗ ꯏꯃꯣꯁꯅꯦꯜ ꯑꯃꯗꯤ ꯐꯤꯖꯤꯀꯦꯜꯂꯤ ꯗꯦꯕꯂꯞꯃꯦꯟ ꯂꯩꯔꯛꯇꯕꯒꯤ ꯃꯊꯛꯇ ꯂꯝꯗꯝ ꯑꯁꯤꯒꯤ ꯑꯣꯏꯕ ꯁꯣꯁꯤꯌꯦꯜ ꯏꯟꯇꯔꯦꯛꯁꯟꯁꯨ ꯂꯩꯔꯛꯇ꯭ꯔꯦ꯫ ꯑꯁꯤꯒꯨꯝꯕ ꯃꯔꯝ ꯀꯌꯥ ꯑꯁꯤ ꯂꯩꯕꯅ ꯂꯝꯗꯝ ꯑꯁꯤ ꯃꯄꯨꯡ ꯐꯥꯅ ꯆꯥꯎꯈꯠꯄ ꯉꯝꯗꯅ ꯂꯩꯔꯤ ꯍꯥꯏꯅꯁꯨ ꯃꯍꯥꯛꯅ ꯐꯣꯡꯗꯣꯛꯈꯤ꯫ ꯔꯁꯤꯌꯥꯒꯤ ꯃꯤꯁꯥꯏꯜ ꯑꯃꯁꯨꯡ ꯗ꯭ꯔꯣꯟ ꯑꯦꯇꯦꯛꯇ ꯑꯉꯥꯡ ꯌꯥꯎꯅ ꯃꯤꯑꯣꯏ ꯃꯔꯤ ꯍꯥꯠꯈ꯭ꯔꯦ ꯍꯥꯏꯔꯤ꯫ ꯌꯨꯀ꯭ꯔꯦꯟ ꯑꯦꯌꯔ ꯐꯣꯔꯁꯀꯤ ꯃꯥꯏꯀꯩꯗꯒꯤ ꯉꯔꯥꯡ ꯐꯣꯡꯗꯣꯔꯛꯈꯤꯕ ꯋꯥꯔꯣꯜ ꯑꯃꯗ ꯔꯁꯤꯌꯥꯒꯤ ꯐꯣꯔꯁꯁꯤꯡꯅ ꯉꯔꯥꯡ ꯅꯨꯃꯤꯗꯥꯡ ꯕꯦꯂꯤꯁꯇꯤꯛ ꯃꯤꯁꯥꯏꯜ 11 ꯑꯃꯁꯨꯡ ꯗ꯭ꯔꯣꯟ 149 ꯀꯥꯞꯁꯤꯜꯂꯛꯇꯨꯅ ꯆꯠꯊꯔꯛꯄ ꯑꯦꯇꯦꯛꯁꯤꯡꯗ ꯆꯍꯤ 10ꯗ ꯉꯥꯏꯔꯤꯕ ꯑꯉꯥꯡ ꯑꯃ ꯌꯥꯎꯅ ꯄꯨꯟꯅ ꯃꯤꯑꯣꯏ ꯃꯔꯤ ꯍꯥꯠꯈ꯭ꯔꯦ ꯍꯥꯏꯔꯤ꯫ ꯀꯤꯌꯦꯚꯀꯤ ꯅꯣꯡꯄꯣꯛ ꯊꯪꯕ ꯇꯥꯎꯟ ꯑꯃ ꯑꯣꯏꯔꯤꯕ ꯕꯣꯍꯣꯗꯨꯈꯤꯚꯇ ꯂꯩꯕ ꯔꯦꯁꯤꯗꯦꯟꯁꯤꯌꯦꯜ ꯑꯦꯔꯤꯌꯥꯗ ꯆꯍꯤ 10ꯗ ꯉꯥꯏꯔꯤꯕ ꯅꯨꯄꯥ ꯃꯆꯥ ꯑꯃꯒ ꯃꯍꯥꯛꯀꯤ ꯃꯃꯥ ꯑꯗꯨꯒ ꯑꯦꯇꯦꯛ ꯑꯗꯨꯗ ꯁꯤꯈꯤ꯫ ꯂꯣꯏꯅꯅ ꯆꯔꯅꯤꯚꯀꯤ ꯑꯋꯥꯡ ꯊꯪꯕ ꯁꯔꯨꯛꯇ ꯆꯠꯊꯔꯛꯈꯤꯕ ꯑꯦꯇꯦꯛ ꯑꯃꯗꯅ ꯆꯍꯤ 71 ꯁꯨꯔꯕ ꯅꯨꯄꯥ ꯑꯃ ꯁꯤꯈꯤ꯫ ꯑꯗꯨꯒ ꯈꯥ ꯊꯪꯕ ꯂꯩꯔꯤꯕ ꯑꯣꯗꯦꯁꯥ ꯄꯣꯔꯠ ꯑꯁꯤꯗ ꯑꯇꯣꯞꯄ ꯃꯤꯑꯣꯏ ꯑꯃꯒ ꯍꯥꯠꯈꯤꯕꯒ ꯂꯣꯏꯅꯅ ꯃꯐꯝ ꯑꯗꯨꯃꯛꯇꯗ ꯃꯤꯑꯣꯏ ꯑꯅꯤꯁꯨ ꯑꯁꯣꯛꯄ ꯅꯪꯈꯤ ꯍꯥꯏꯅ ꯌꯨꯀ꯭ꯔꯦꯟꯒꯤ ꯑꯣꯐꯤꯁꯤꯌꯦꯜꯁꯤꯡꯒꯤ ꯃꯥꯏꯀꯩꯗꯒꯤ ꯐꯣꯡꯗꯣꯔꯛꯂꯦ꯫ ꯀꯨꯀꯤ-ꯖꯣꯒꯤ MLA ꯑꯍꯨꯝꯅ ꯆꯤꯡ ꯇꯝ ꯑꯅꯤꯃꯛꯇꯒꯤ ꯈꯨꯠꯂꯥꯏꯁꯤꯡ ꯍꯟꯅ ꯂꯧꯈꯠꯅꯕ ꯋꯥꯐꯝ ꯐꯣꯡꯗꯣꯔꯛꯈ꯭ꯔꯦ ꯍꯥꯏꯔꯤ꯫ ꯉꯔꯥꯡ ꯄꯥꯡꯊꯣꯛꯈꯤꯕ ꯂꯦꯖꯤꯁꯂꯦꯆꯔ ꯄꯥꯔꯇꯤꯒꯤ ꯃꯤꯐꯝꯗ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ, BJPꯒꯤ MLA ꯑꯅꯤ LM ꯈꯧꯇꯦ ꯆꯨꯔꯆꯥꯟꯄꯨꯔ ꯑꯃꯁꯨꯡ ꯉꯨꯔꯁꯥꯡꯂꯨ ꯁꯅꯥꯇꯦ ꯇꯤꯄꯥꯏꯃꯨꯈ, ꯃꯈꯣꯏ ꯑꯍꯨꯝꯅ ꯚꯔꯆꯨꯑꯦꯜ ꯃꯣꯗꯇ ꯁꯔꯨꯛ ꯌꯥꯈꯤꯕꯒ ꯂꯣꯏꯅꯅ ꯃꯈꯣꯏꯒꯤ ꯃꯥꯏꯀꯩꯗꯒꯤ ꯁ꯭ꯇꯦꯠ ꯑꯁꯤꯗ ꯁꯥꯟꯇꯤ ꯄꯨꯔꯛꯅꯕꯒꯤ ꯄꯥꯟꯗꯝꯗ ꯆꯤꯡ ꯑꯃꯁꯨꯡ ꯇꯝ ꯑꯅꯤꯃꯛꯇ ꯂꯣꯅ ꯌꯥꯗꯕ ꯃꯑꯣꯡꯗ ꯅꯣꯡꯃꯩ ꯑꯃꯗꯤ ꯑꯇꯩ ꯈꯨꯠꯂꯥꯏꯁꯤꯡ ꯄꯥꯏꯔꯤꯕꯁꯤꯡ ꯑꯁꯤ ꯒꯚꯔꯟꯃꯦꯟꯠꯅ ꯍꯥꯟꯅ ꯂꯧꯈꯠꯁꯤ ꯍꯥꯏꯕ ꯋꯥꯐꯝ ꯁꯖꯦꯁꯟ ꯑꯣꯏꯅ ꯊꯝꯂꯛꯈ꯭ꯔꯦ ꯍꯥꯏꯔꯤ꯫ ꯍꯤꯃꯟꯇ ꯕꯤꯁ꯭ꯋꯥꯅ ꯃꯨꯁꯂꯤꯝꯁꯤꯡ ꯇꯥꯔꯒꯦꯠ ꯇꯧꯗꯨꯅ ꯀꯥꯡꯂꯨꯞꯀꯤ ꯏꯔꯥꯡ ꯊꯣꯛꯍꯟꯅꯕ ꯍꯣꯠꯅꯔꯦ ꯍꯥꯏꯅ ꯒꯧꯔꯕ ꯒꯣꯒꯣꯏꯅ ꯐꯣꯡꯗꯣꯛꯈ꯭ꯔꯦ꯫ ꯑꯁꯥꯝꯒꯤ BJPꯅ ꯁꯣꯁꯤꯌꯦꯜ ꯃꯤꯗꯤꯌꯥꯗ CM ꯍꯤꯃꯟꯇ ꯕꯤꯁ꯭ꯋꯥꯅ ꯔꯥꯏꯐꯜ ꯄꯥꯏꯗꯨꯅ ꯑꯦꯝ ꯇꯧꯔꯒ ꯃꯨꯁꯂꯤꯝ ꯀꯝꯃ꯭ꯌꯨꯅꯤꯇꯤꯒꯤ ꯃꯤꯑꯣꯏꯁꯤꯡꯗ ꯀꯥꯞꯁꯤꯟꯕꯒꯤ AIꯅ ꯁꯦꯝꯕ ꯚꯤꯗꯤꯑꯣ ꯑꯃ ꯊꯥꯒꯠꯂꯝꯕꯗꯨ ꯁ꯭ꯇꯦꯠ ꯑꯁꯤꯗ ꯂꯩꯔꯤꯕ ꯃꯨꯁꯂꯤꯝꯁꯤꯡꯒꯤ ꯃꯊꯛꯇ ꯖꯦꯅꯣꯁꯥꯏꯗ ꯆꯠꯊꯍꯟꯕ ꯑꯃꯁꯨꯡ ꯀꯥꯡꯂꯨꯞꯀꯤ ꯏꯔꯥꯡ ꯁꯥꯒꯠꯍꯟꯅꯕ ꯍꯣꯠꯅꯕꯅꯤ ꯍꯥꯏꯅ ꯑꯁꯥꯝ ꯀꯣꯡꯒ꯭ꯔꯦꯁ ꯄ꯭ꯔꯁꯤꯗꯦꯟꯠ ꯒꯧꯔꯕ ꯒꯣꯒꯣꯏꯅ ꯐꯣꯡꯗꯣꯛꯈ꯭ꯔꯦ꯫ ꯃꯍꯥꯛꯅ ꯍꯥꯏ, ꯑꯁꯥꯝ BJPꯅ ꯊꯥꯒꯠꯂꯝꯕ ꯚꯤꯗꯤꯑꯣ ꯑꯗꯨ ꯃꯤꯈꯜꯒꯤ ꯃꯥꯡꯑꯣꯏꯅꯅ ꯁꯣꯁꯤꯌꯦꯜ ꯃꯤꯗꯤꯌꯥ ꯁꯤꯖꯤꯟꯅꯗꯨꯅ ꯁ꯭ꯇꯦꯠ ꯑꯁꯤꯗ ꯀꯥꯡꯂꯨꯞꯀꯤ ꯏꯔꯥꯡ ꯊꯣꯛꯍꯟꯅꯕ ꯄ꯭ꯔꯣꯄꯥꯒꯦꯟꯗꯥ ꯇꯧꯕꯅꯤ꯫ ꯑꯁꯤꯒꯨꯝꯕ ꯊꯧꯑꯣꯡ ꯑꯁꯤ ꯄꯨꯂꯤꯁꯅ ꯃꯤꯠꯌꯦꯡ ꯆꯪꯕ ꯃꯊꯧ ꯇꯥꯏ꯫ CM ꯍꯤꯃꯟꯇ ꯕꯤꯁ꯭ꯋꯥꯅ ꯂꯨꯆꯤꯡꯕ ꯑꯁꯥꯝꯒꯤ BJP ꯂꯩꯉꯥꯛ ꯑꯁꯤꯅ ꯃꯤꯈꯜ ꯃꯈꯜ ꯃꯃꯥꯡ ꯑꯁꯤꯗ ꯁ꯭ꯇꯦꯠ ꯑꯁꯤꯒꯤ ꯃꯔꯨꯑꯣꯏꯕ ꯏꯁꯨꯁꯤꯡ ꯄꯨꯊꯣꯛꯇꯨꯅ BJPꯒꯤ ꯂꯩꯉꯥꯛ ꯑꯁꯤꯕꯨ ꯁ꯭ꯀ꯭ꯔꯨꯇꯤꯅꯤ ꯇꯧꯍꯟꯗꯅꯕ ꯍꯣꯠꯅꯕꯗ ꯇꯣꯉꯥꯟ ꯇꯣꯉꯥꯟꯕ ꯂꯥꯂꯣꯡ ꯀꯌꯥ ꯁꯤꯖꯤꯟꯅꯔꯤ꯫ ꯚꯥꯏꯑꯣꯂꯦꯟꯁ ꯄ꯭ꯔꯃꯣꯠ ꯇꯧꯕ ꯚꯤꯗꯤꯑꯣꯗ ꯅꯠꯇꯅ ꯀꯣꯡꯒ꯭ꯔꯦꯁ ꯄꯥꯔꯇꯤꯒ ꯄꯥꯀꯤꯁꯇꯥꯟꯒ ꯃꯔꯤ ꯂꯩꯅꯩ ꯍꯥꯏꯅ ꯌꯨꯝꯐꯝ ꯌꯥꯎꯗꯕ ꯄꯥꯎ ꯁꯟꯗꯣꯛꯇꯨꯅ ꯃꯤꯌꯥꯝꯗ ꯆꯃꯝꯅꯕ ꯄꯣꯛꯍꯜꯂꯤ꯫ ꯑꯩꯍꯥꯛꯅ ꯑꯩꯒꯤ ꯂꯣꯏꯅꯕꯤꯒ ꯂꯣꯏꯅꯅ ꯄꯥꯀꯤꯁꯇꯥꯟꯗ ꯆꯠꯂꯨꯕꯒꯤ ꯃꯇꯥꯡꯗ ꯋꯥ ꯆꯥꯎꯊꯣꯛꯍꯟꯅꯅꯕ ꯊꯤ ꯍꯨꯝꯕꯒꯤ ꯊꯕꯛ ꯆꯠꯊꯍꯜꯂꯛꯂꯤ꯫ ꯑꯗꯨꯕꯨ ꯆꯠꯊꯔꯛꯄ ꯏꯟꯚꯦꯁꯇꯤꯒꯦꯁꯟ ꯈꯨꯗꯤꯡꯃꯛꯇ ꯆꯤꯡꯅꯕ ꯂꯩꯇꯅ ꯑꯃꯁꯨꯡ ꯑꯀꯤꯕ ꯌꯥꯎꯗꯅ ꯊꯦꯡꯅꯒꯅꯤ ꯍꯥꯏꯈꯤ꯫ ꯑꯁꯥꯝꯒꯤ BJPꯅ ꯊꯥꯒꯠꯂꯨꯕ ꯚꯤꯗꯤꯑꯣ ꯑꯗꯨꯒꯤ ꯃꯇꯥꯡꯗ AIMIMꯒꯤ ꯆꯤꯐ ꯑꯁꯥꯎꯗꯤꯟ ꯑꯣꯋꯥꯏꯁꯤꯅꯁꯨ FIR register ꯇꯧꯗꯨꯅ ꯑꯦꯛꯁꯟ ꯂꯧꯈꯠꯀꯅꯤ ꯍꯥꯏꯕꯗ CM ꯍꯦꯃꯟꯇ ꯕꯤꯁ꯭ꯋꯥꯅ ꯖꯦꯜ ꯆꯪꯂꯕꯁꯨ ꯆꯪꯅꯤ, ꯑꯗꯨꯕꯨ ꯑꯁꯥꯝꯗ ꯃꯨꯁꯂꯤꯝꯁꯤꯡꯅ ꯃꯔꯝ ꯑꯣꯏꯔꯒ ꯃꯤꯌꯥꯝꯅ ꯊꯦꯡꯅꯔꯤꯕ ꯏꯂꯤꯒꯦꯜ ꯏꯃꯤꯒ꯭ꯔꯦꯁꯟꯒꯤ ꯈꯨꯗꯣꯡꯆꯥꯗꯕ ꯑꯁꯤꯗꯤ ꯍꯤꯛꯇꯣꯛꯄ ꯌꯥꯔꯣꯏ ꯍꯥꯏꯅ ꯐꯣꯡꯗꯣꯛꯈꯤ ꯍꯥꯏꯔꯤ꯫ ꯏꯔꯥꯟꯒꯤ ꯅꯣꯕꯦꯜ ꯄꯤꯁ ꯂꯣꯔꯦꯠ ꯅꯔꯒꯦꯁ ꯃꯣꯍꯝꯗꯤ ꯆꯍꯤ 6 ꯀꯩꯁꯨꯝꯁꯪꯗ ꯊꯝꯅꯕ ꯋꯥꯌꯦꯜ ꯄꯤꯈ꯭ꯔꯦ ꯍꯥꯏꯔꯤ꯫ ꯅꯣꯕꯦꯜ ꯄꯤꯁ ꯄ꯭ꯔꯥꯏꯖ ꯐꯪꯈ꯭ꯔꯕꯤ ꯅꯔꯒꯦꯁ ꯃꯣꯍꯝꯗꯤꯕꯨ ꯀ꯭ꯔꯥꯏꯝ ꯀꯌꯥꯗ ꯆꯦꯟꯅꯩ ꯍꯥꯏꯕꯒꯤ ꯃꯔꯥꯜꯗ ꯏꯔꯥꯟꯒꯤ ꯀꯣꯔꯠ ꯑꯃꯅ ꯆꯍꯤ 6 ꯀꯩꯁꯨꯝꯁꯪꯗ ꯊꯝꯅꯕ ꯋꯥꯌꯦꯜ ꯄꯤꯈ꯭ꯔꯦ꯫ ꯂꯣꯌꯔ ꯃꯣꯁꯇꯥꯐꯥ ꯅꯦꯂꯤꯅ ꯐꯣꯡꯗꯣꯔꯛꯄ ꯋꯥꯐꯝ ꯑꯃꯕꯨ AFPꯅ ꯀꯣꯠ ꯇꯧꯔꯗꯨꯅ ꯅꯣꯕꯦꯜ ꯄꯤꯁ ꯄ꯭ꯔꯥꯏꯖ ꯐꯪꯈ꯭ꯔꯕꯤ ꯅꯔꯒꯦꯁ ꯃꯣꯍꯝꯗꯤ ꯀꯩꯁꯨꯝꯁꯪꯗ ꯆꯍꯤ 6 ꯊꯝꯅꯕꯒꯤ ꯋꯥꯌꯦꯜ ꯄꯤꯈꯤꯕ ꯑꯁꯤ ꯇꯣꯉꯥꯟ ꯇꯣꯉꯥꯟꯕ ꯀ꯭ꯔꯥꯏꯝꯁꯤꯡꯗ ꯆꯦꯟꯅꯕꯒꯤꯅꯤ ꯍꯥꯏꯔꯤ꯫ ꯅꯣꯕꯦꯜ ꯂꯣꯔꯦꯠ ꯅꯔꯒꯦꯁ ꯃꯣꯍꯝꯗꯤ ꯂꯩꯕꯥꯛ ꯊꯥꯗꯣꯛꯇꯨꯅ ꯆꯠꯄꯗ ꯆꯍꯤ 2ꯒꯤ ꯑꯊꯤꯡꯕ ꯊꯝꯈ꯭ꯔꯦ꯫ ꯂꯣꯌꯔ ꯃꯣꯁꯇꯥꯐꯥ ꯅꯦꯂꯤꯅ ꯃꯈꯥ ꯇꯥꯅ ꯐꯣꯡꯗꯣꯛꯈꯤꯕꯗ, ꯃꯍꯥꯛꯀꯤ ꯋꯥꯔꯣꯜꯗ ꯅꯣꯕꯦꯜ ꯂꯣꯔꯦꯠ ꯅꯔꯒꯦꯁ ꯃꯣꯍꯝꯗꯤꯕꯨ ꯀꯩꯁꯨꯝꯁꯪꯗ ꯆꯍꯤ 1.5 ꯊꯝꯅꯕꯒꯤ ꯀꯣꯔꯠꯅ ꯋꯥꯌꯦꯜꯁꯨ ꯄꯤꯈꯤ꯫ ꯃꯍꯥꯛꯄꯨ ꯀꯩꯁꯨꯝꯁꯪꯗ ꯊꯝꯅꯕꯒꯤ ꯋꯥꯌꯦꯜ ꯄꯤꯈꯤꯕ ꯑꯗꯨ ꯂꯩꯉꯥꯛꯀꯤ ꯃꯥꯌꯣꯛꯇ ꯄ꯭ꯔꯣꯄꯥꯒꯦꯟꯗꯥ ꯀꯌꯥ ꯆꯠꯊꯕꯒꯤꯅꯤ ꯍꯥꯏꯔꯤ꯫ ꯅꯣꯕꯦꯜ ꯂꯣꯔꯦꯠ ꯑꯁꯤ ꯁꯥꯎꯊ ꯈꯣꯔꯥꯁꯥꯟꯒꯤ ꯏꯁꯇꯔꯟ ꯄ꯭ꯔꯣꯚꯤꯟꯁ ꯑꯃ ꯑꯣꯏꯔꯤꯕ ꯈꯣꯁꯕꯇ ꯆꯍꯤ 2 ꯂꯣꯏ ꯊꯥꯅꯕꯒꯤ ꯋꯥꯌꯦꯜꯁꯨ ꯀꯣꯔꯠꯅ ꯄꯤꯈꯤꯕꯅꯤ꯫ ꯂꯣꯌꯔ ꯃꯣꯁꯇꯥꯐꯥ ꯅꯦꯂꯤꯅ ꯐꯣꯡꯗꯣꯛꯈꯤꯕ ꯋꯥꯐꯝꯗ ꯅꯔꯒꯦꯁꯀꯤ ꯍꯛꯁꯦꯜꯒ ꯌꯦꯡꯂꯒ ꯃꯍꯥꯛꯄꯨ ꯃꯇꯝ ꯈꯔꯒꯤ ꯑꯣꯏꯅ ꯑꯅꯥ ꯂꯥꯌꯦꯡ ꯆꯠꯊꯅꯕ ꯕꯦꯜꯗ ꯊꯥꯗꯣꯛꯄꯒꯤ ꯑꯣꯏꯊꯣꯛꯄꯁꯨ ꯂꯩ ꯍꯥꯏꯔꯤ꯫